ꯍꯜꯂꯛꯄꯗ ꯁꯨꯃꯥꯏꯅ ꯏꯀꯥꯏꯊꯕꯤ ꯈꯔ ꯄꯨꯔꯛꯑꯦ꯫ ꯏꯀꯥꯏꯊꯕꯤꯁꯨ ꯂꯩꯍꯧꯔꯦꯕꯀꯣ꯫ ꯁꯤ ꯐꯠ ꯊꯨꯞꯄꯨꯅ ꯑꯝꯇ, ꯐꯠ ꯊꯨꯞꯄꯨꯅ꯫ ꯑꯗꯨꯝ ꯇꯧꯏꯅꯦ ꯃꯆꯨꯁꯦ꯫ ꯁꯤꯁꯨ ꯂꯩ, ꯁꯤ ꯐꯖꯩꯅꯦ, ꯑꯗꯨ ꯃꯆꯨꯗꯨꯁꯨ ꯑꯝꯇ ꯌꯦꯡꯒꯦ꯫ ꯁꯤꯗꯤ꯫ ꯃꯌꯥꯝ, ꯒꯨꯗ ꯃꯣꯔꯅꯤꯡ꯫ ꯍꯥꯏ ꯃꯌꯥꯝ, ꯉꯁꯤꯗꯤ ꯅꯣꯡꯉꯥꯜꯂꯛꯄꯗ ꯅꯣꯡ ꯆꯨꯅ ꯂꯩꯔꯦ ꯁꯦ ꯃꯌꯥꯝ, ꯁꯨꯃꯥꯏꯅ ꯇꯧꯅ꯫ ꯑꯗꯨꯒ ꯑꯩꯅ ꯏꯃꯨꯡꯗꯩ ꯁꯨꯃꯥꯏꯅ ꯇꯧꯅ ꯚꯤꯗꯤꯑꯣ ꯂꯧꯕꯅꯤ꯫ ꯑꯗꯨꯒ ꯁꯤ ꯎꯔꯕ ꯃꯌꯥꯝ? ꯁꯤ ꯅꯣꯡ ꯀꯟꯅ ꯆꯨꯅ ꯂꯩꯔꯦꯕꯀꯣ꯫ ꯑꯗꯣ ꯌꯥꯝꯅꯗꯤ ꯁꯥꯔꯝꯃꯤꯅ ꯍꯟꯗꯛ, ꯑꯗꯣ ꯁꯥꯕꯗꯤ ꯁꯥꯗ꯭ꯔꯦ, ꯅꯣꯡ ꯆꯨꯔꯃꯤꯅ ꯈꯔꯗꯤ ꯏꯪꯊꯔꯦ, ꯅꯨꯡꯉꯥꯏꯔꯦ ꯍꯥꯏꯇꯥꯔꯦꯅꯦꯀꯣ ꯃꯌꯥꯝ꯫ ꯑꯁꯤꯅꯤ, ꯁꯨꯃꯥꯏꯅ ꯅꯣꯡ ꯆꯨꯅ ꯂꯩꯔꯦ ꯍꯧꯖꯤꯛ꯫ ꯑꯗꯨꯒ ꯑꯥꯗ ꯆꯨꯀꯆꯥꯛꯀꯤ ꯀꯩꯅꯣ ꯂꯩꯔꯦ, ꯃꯣꯏꯁꯦ ꯆꯨꯀꯆꯥꯛ ꯄꯥꯜꯂꯤꯕ ꯀꯩꯅꯣꯝ ꯇꯧꯔꯦ꯫ ꯑꯗꯨꯒ ꯁꯤꯅꯤ ꯃꯌꯥꯝ, ꯉꯁꯤ ꯑꯩ ꯕ꯭ꯂꯣꯒꯁꯤꯗꯤ ꯅꯣꯡ ꯆꯨꯕꯗꯒꯤ ꯍꯧꯔꯒꯦ꯫ ꯃꯌꯥꯝ ꯑꯗꯨꯝ ꯃꯈꯥ ꯇꯥꯕ ꯑꯩ ꯑꯗꯨꯝ ꯁꯤꯌꯥꯔ ꯇꯧꯖꯔꯛꯀꯦ꯫ ꯃꯌꯥꯝ ꯂꯣꯏꯕ ꯐꯥꯎꯕ ꯑꯩꯒꯤ ꯕ꯭ꯂꯣꯒꯁꯦ ꯌꯦꯡꯕꯤꯌꯨꯀꯣ ꯃꯌꯥꯝ꯫ ꯁꯦ ꯃꯌꯥꯝ, ꯅꯣꯡ ꯇꯥꯕꯒꯤ ꯐꯤꯕꯝꯁꯦ, ꯂꯝꯕꯤꯒꯤ ꯐꯤꯕꯝ ꯑꯩꯈꯣꯏ ꯊꯣꯡꯒꯥꯟꯁꯤꯗ ꯂꯩꯔꯦ꯫ ꯁꯦ ꯑꯩꯈꯣꯏ ꯌꯨꯝꯒꯤ ꯍꯩꯕꯣꯡ ꯑꯥꯗ ꯄꯥꯜꯂꯦ ꯃꯌꯥꯝ꯫ ꯑꯗꯨꯒ ꯁꯨꯃꯥꯏꯅ ꯇꯧ ꯂꯩꯔꯦ ꯊꯣꯡꯒꯥꯟꯁꯦ, ꯅꯣꯡ ꯆꯨꯗꯅꯀꯣ ꯃꯌꯥꯝ꯫ ꯎꯄꯥꯏ ꯂꯩꯇꯦ ꯃꯌꯥꯝ, ꯏꯃꯨꯡꯗꯒꯤ ꯁꯨꯃꯥꯏꯅ ꯇꯧꯔ ꯂꯧꯔꯦ ꯚꯤꯗꯤꯑꯣꯁꯦ꯫ ꯁꯦ ꯅꯨꯡꯁꯥ ꯁꯥꯔꯝꯕꯗꯒꯤ ꯁꯨꯃꯥꯏꯅ ꯅꯣꯡ ꯆꯨꯊꯔꯛꯄꯁꯤꯗꯤ ꯅꯨꯡꯗꯤ ꯅꯨꯡꯉꯥꯏꯔꯦ꯫ ꯑꯗꯣ ꯑꯩꯈꯣꯏ ꯑꯥꯗꯗꯤ ꯁꯨꯃꯥꯏꯅ ꯅꯣꯡ ꯆꯨꯕꯁꯦ ꯉꯥꯏꯍꯥꯛ ꯂꯩꯔ ꯅꯣꯡ ꯍꯥꯡꯕ ꯃꯇꯝꯗ ꯉꯥ ꯑꯗꯨꯝ ꯐꯥꯕ ꯊꯣꯛꯂꯛꯑꯅꯦꯕꯀꯣ꯫ ꯑꯗꯣ ꯁꯤꯗꯗꯤ ꯌꯥꯝꯅ ꯉꯥꯗꯣ ꯀꯩꯅꯣ ꯇꯧꯗꯦ꯫ ꯑꯗꯨꯝ ꯌꯥꯝ ꯐꯖꯅ ꯌꯦꯡꯍꯜꯂꯛꯀꯦ꯫ ꯁꯤꯅ ꯑꯩꯈꯣꯏ ꯊꯣꯡꯒꯥꯟꯅꯤ ꯑꯩꯅ ꯆꯠꯄꯗꯣ꯫ ꯁꯦ ꯂꯝꯕꯤ꯫ ꯑꯗꯨꯒ ꯑꯥꯗ ꯆꯨꯀꯆꯥꯛ ꯍꯧꯔꯤꯁꯦ ꯃꯌꯥꯝ꯫ ꯆꯨꯀꯆꯥꯛꯁꯦ ꯃꯌꯥꯝ ꯄꯥꯜꯂꯕ ꯈꯪꯗꯦ, ꯌꯦꯡꯉꯨꯁꯤꯔ ꯈꯪꯗꯦ꯫ ꯆꯨꯀꯆꯥꯛꯁꯦ ꯑꯩꯗꯤ ꯌꯥꯝ ꯄꯥꯝꯖꯩ ꯃꯌꯥꯝ꯫ ꯁꯤꯅꯤꯀꯣ, ꯁꯤꯅ ꯑꯩꯈꯣꯏ ꯗꯦꯂꯤ ꯕꯖꯥꯔꯅꯦꯕꯀꯣ, ꯑꯥꯗꯩꯁꯤꯅ꯫ ꯁꯤ ꯃꯇꯦꯛꯁꯦ ꯗꯦꯂꯤ ꯕꯖꯥꯔꯅꯤ꯫ ꯅꯣꯡ ꯆꯨꯔꯝꯃꯤ, ꯂꯝꯕꯤꯁꯦ ꯅꯨꯡꯉꯥꯏꯔꯔꯣꯏꯗ ꯆꯠꯄ꯫ ꯁꯦ ꯃꯌꯥꯝ ꯅꯣꯡ ꯆꯨꯅ ꯑꯗꯨꯝ ꯂꯩꯔꯦ ꯁꯦ ꯍꯧꯖꯤꯛꯁꯨ꯫ ꯉꯥꯏꯍꯥꯛꯇꯤ ꯍꯥꯡꯕꯤꯔꯨꯔꯦ꯫ ꯑꯗꯨꯒ ꯑꯩ ꯑꯗꯨꯝ ꯏꯃꯨꯡꯗꯒꯤ ꯅꯣꯡ ꯆꯨꯔꯝꯃꯤꯅ ꯊꯣꯛꯄ ꯌꯥꯗ꯭ꯔꯦ꯫ ꯐꯤ ꯐꯧꯏ, ꯂꯧꯁꯤꯜꯂꯤ, ꯂꯧꯁꯤꯜꯂꯤ, ꯐꯧꯏ ꯇꯧꯗꯅ ꯂꯩꯔꯦ꯫ ꯁꯤ ꯎꯔꯕ ꯃꯌꯥꯝ? ꯅꯣꯡ ꯆꯨꯅ ꯑꯗꯨꯝ ꯂꯩꯔꯦ꯫ ꯃꯌꯥꯝꯁꯦ ꯉꯁꯤ 12ꯒꯤ ꯃꯊꯦꯜ꯫ ꯁꯤꯒ ꯀꯨꯏꯔꯦꯕꯀꯣ ꯀꯥꯟꯖꯤ ꯆꯥꯗꯕ, ꯎꯇꯣꯡ ꯉꯥ ꯀꯥꯟꯖꯤ ꯆꯥꯔꯒꯦ ꯉꯁꯤꯗꯤ꯫ ꯑꯗꯨꯒ ꯁꯦ ꯄꯥꯐꯣꯔ ꯈꯔꯒ ꯌꯥꯎꯔꯦ ꯁꯤꯁꯦ꯫ ꯑꯗꯨꯒ ꯁꯤ ꯊꯥꯛꯏꯁꯦ ꯃꯌꯥꯡꯕ ꯃꯅꯥꯗꯨꯅꯦꯕꯀꯣ꯫ ꯀꯥꯟꯖꯤꯗ ꯊꯥꯛꯄꯁꯦ ꯁꯤ ꯍꯥꯎꯕꯅꯦ, ꯃꯅꯝ ꯅꯨꯡꯁꯤꯅ꯫ ꯁꯤꯗ ꯂꯩꯔꯦ ꯄꯥꯐꯣꯔ ꯈꯔꯒ ꯁꯤꯒ꯫ ꯁꯨꯃꯥꯏꯅ ꯇꯧꯔꯒ ꯉꯁꯤ 12ꯒꯤ ꯆꯥꯗꯣꯔꯤ꯫ ꯃꯄꯥꯟꯗꯁꯨ ꯅꯣꯡ ꯀꯟꯅ ꯆꯨꯔꯤ꯫ ꯑꯣ, ꯉꯥꯔꯤꯁꯨ ꯂꯧꯔꯕ? ꯑꯣ, ꯃꯊꯦꯜ ꯌꯥꯝꯃꯦ꯫ ꯆꯥꯛꯁꯦ ꯆꯪꯅꯕ ꯑꯗꯨꯝ ꯃꯑꯣꯡ ꯃꯑꯣꯡꯒꯤ ꯑꯗꯨꯝ ꯑꯥꯏꯇꯦꯝꯁꯦ ꯅꯠꯇ꯭ꯔꯥ ꯃꯌꯥꯝ? ꯊꯥꯎꯗꯣ ꯆꯥꯃꯟꯒꯤꯅꯀꯣ, ꯎꯇꯣꯡ ꯉꯥ ꯀꯥꯟꯖꯤ ꯆꯥꯔꯁꯦꯅ ꯁꯨꯃꯥꯏꯅ ꯇꯧꯁꯜꯂꯦ ꯃꯌꯥꯝ ꯉꯁꯤꯒꯤ ꯃꯊꯦꯜꯁꯦ꯫ ꯅꯣꯡꯗꯤ ꯍꯥꯏꯅꯤꯡꯉꯥꯏ ꯂꯩꯇ꯭ꯔꯦ, ꯅꯣꯡꯁꯦ ꯆꯨꯅ ꯂꯩꯔꯦ꯫ ꯃꯌꯥꯝ, ꯍꯧꯖꯤꯛ ꯅꯣꯡ ꯆꯨꯔꯝꯕꯁꯤꯡꯗꯣ ꯅꯣꯡꯗꯣ ꯍꯥꯡꯈ꯭ꯔꯦꯕꯀꯣ꯫ ꯑꯗꯨꯅ ꯍꯥꯡꯉꯤꯗꯨꯅ ꯑꯩ ꯅꯦꯆꯥ ꯍꯣꯏꯗ ꯍꯧꯖꯤꯛ ꯀꯣꯏꯒꯗꯕꯅꯤ꯫ ꯌꯥꯝ ꯂꯥꯞꯇꯦ꯫ ꯐꯣꯟ ꯂꯥꯛꯏ ꯃꯥ꯫ ꯌꯥꯝꯅꯕꯨꯗꯤ ꯂꯥꯞꯇꯦ, ꯁꯤꯒ ꯃꯅꯥꯛꯇꯅꯤ, ꯌꯨꯝ ꯃꯅꯤꯡꯗ ꯊꯥꯗꯣꯛꯑꯒꯅꯤ꯫ ꯑꯗꯣ ꯑꯩ ꯑꯆꯥꯄꯣꯠ ꯀꯩꯀꯩꯁꯨ ꯂꯩꯁꯜꯂꯨꯔꯦ꯫ ꯑꯗꯨꯅꯤ ꯃꯌꯥꯝ ꯆꯠꯀꯦ ꯇꯧꯔꯤ, ꯅꯣꯡ ꯍꯥꯡꯉꯦ꯫ ꯑꯗꯨ ꯌꯦꯡꯍꯜꯂꯛꯀꯦꯀꯣ ꯑꯥꯗ꯫ ꯆꯨꯅ ꯑꯗꯨꯝ ꯂꯩꯕꯗꯨꯅ ꯊꯣꯛꯄ ꯌꯥꯗꯗꯅ ꯑꯁꯨꯃꯥꯏꯅ ꯇꯧ ꯂꯩꯔꯦ꯫ ꯑꯗꯣ ꯍꯌꯦꯡ ꯆꯥꯛꯀꯧꯕ ꯑꯃꯁꯨ ꯂꯩꯌꯦꯕꯀꯣ, ꯑꯩꯈꯣꯏ ꯅꯦꯆꯥ ꯃꯆꯥꯅꯨꯄꯤ ꯑꯃꯒꯤ꯫ ꯑꯗꯣ ꯑꯗꯨꯁꯨ ꯌꯥꯎꯔꯒ ꯑꯗꯨꯝ ꯍꯜꯂꯒꯦ ꯇꯧꯕꯅꯤ ꯌꯨꯝꯗ꯫ ꯑꯗꯣ ꯆꯥꯛꯀꯧꯕ ꯌꯨꯝꯗꯅꯦꯕ ꯑꯩꯅ ꯆꯠꯇꯣꯏꯁꯦ꯫ ꯑꯗꯨꯅ ꯀꯣꯏꯕ ꯑꯣꯏꯅ ꯅꯍꯥꯟꯗꯩ ꯂꯥꯛꯄꯗꯤ ꯑꯃꯐꯥꯎ ꯆꯠꯂꯨꯗ꯭ꯔꯤ꯫ ꯑꯗꯨ ꯆꯠꯂꯨꯒꯦ ꯇꯧꯕꯅꯤ ꯃꯌꯥꯝ꯫ ꯆꯤꯆꯦꯒ ꯅꯦꯟꯁꯤꯒ ꯃꯥꯡꯗ ꯆꯠꯈꯔꯦ꯫ ꯂꯝꯕꯤꯗꯤ ꯂꯣꯏꯔꯦꯍꯦ ꯁꯤꯗꯤ꯫ ꯁꯣꯝꯗꯅ ꯐꯩꯗꯅ, ꯁꯣꯝꯗꯩ ꯆꯠꯂ ꯂꯣꯏꯔꯦ꯫ ꯅꯦꯟꯁꯤ ꯄꯥꯝꯕꯤꯈꯔꯦ ꯆꯤꯆꯦꯅ꯫ ꯆꯤꯆꯦꯒꯤ ꯍꯨꯏꯁꯦ ꯏꯟꯅꯅ ꯂꯥꯛꯑꯦ ꯑꯩꯈꯣꯏ ꯃꯇꯨꯡꯗ꯫ ꯑꯗꯣ ꯑꯥꯗ ꯍꯨꯏ ꯂꯩꯌꯦꯕ ꯑꯩꯈꯣꯏ ꯆꯠꯇꯣꯏ ꯌꯨꯝꯗꯨꯒꯁꯨ꯫ ꯑꯗꯣ ꯃꯥ ꯎꯅꯔꯗꯤ ꯆꯤꯛꯅꯗꯣꯔꯤꯕ꯫ ꯑꯗꯣ ꯊꯣꯡ ꯊꯤꯡꯖꯤꯟꯅ ꯊꯝꯍꯧꯕ ꯅꯪꯍꯧꯗ꯭ꯔꯦ꯫ ꯃꯥ ꯍꯥꯟꯅ ꯆꯦꯡꯅ ꯊꯣꯛꯂꯛꯑꯦꯕ ꯇꯧꯔꯤꯁꯦ꯫ ꯇꯧꯔꯤꯁꯦ ꯃꯥꯡꯗ ꯍꯥꯟꯅ ꯆꯠꯈ꯭ꯔꯦ ꯑꯃꯨꯕꯁꯤꯅꯤ꯫ ꯁꯣꯝꯗ ꯂꯩꯍꯧꯔꯦ ꯌꯨꯝ꯫ ꯉꯥꯏꯈꯣꯅꯦ, ꯃꯣꯏ ꯍꯨꯏꯗꯨꯕꯨ ꯀꯃꯥꯏꯅ ꯇꯧꯒꯦꯅꯦ? ꯁꯤꯅ ꯀꯔꯤ? ꯑꯣꯏ, ꯇꯣꯟ! ꯁꯤꯅꯦ ꯇꯣꯟ ꯍꯣꯏ ꯌꯨꯝ꯫ ꯃꯣꯏ ꯁꯣꯝꯗ ꯂꯩꯈꯔꯦ ꯍꯨꯏ ꯑꯅꯤꯁꯦ, ꯑꯩꯈꯣꯏ ꯁꯣꯝꯗꯩ ꯆꯪꯉꯦ꯫ ꯑꯩ ꯂꯣꯟꯁꯤꯟꯕꯤꯔꯒꯦ, ꯆꯠꯂꯣ꯫ ꯂꯥꯛꯀꯅꯨ, ꯂꯥꯛꯀꯅꯨ꯫ ꯐꯨꯗ꯭ꯔꯣꯕꯅꯤ꯫ ꯋꯥꯅꯕ꯫ ꯃꯈꯣꯡ ꯆꯠ ꯍꯩꯔꯤ ꯅꯨꯄꯤꯗꯨꯕꯨ꯫ ꯏꯟꯅꯔꯦ ꯑꯗꯣ꯫ ꯍꯥꯟꯅ ꯆꯪꯉꯨꯔꯦ ꯅꯦꯅꯦ ꯍꯣꯏꯗ꯫ ꯃꯣꯏ ꯀꯅꯥꯝ ꯂꯩꯔꯝꯗꯦ꯫ ꯅꯦꯅꯦ ꯍꯣꯏ ꯁꯣꯝꯗ ꯂꯩꯔꯦ ꯊꯣꯡꯒꯥꯟ꯫ ꯁꯤꯒ ꯃꯣꯏ ꯌꯨꯝꯃꯥꯡ ꯁꯨꯃꯥꯡ ꯁꯝꯅꯕꯅꯦꯕꯀꯣ꯫ ꯁꯤ ꯆꯠꯂꯨꯔꯒꯦ꯫ ꯁꯣꯝꯗꯩ ꯆꯠꯂꯒ ꯃꯣꯏꯁꯤꯅ ꯐꯖꯔꯦ ꯁꯤꯗꯤ꯫ ꯑꯣ, ꯁꯤ ꯂꯝꯕꯤ ꯂꯩꯔꯝꯃꯦꯅꯦ꯫ ꯉꯥꯏꯈꯣ, ꯉꯥꯏꯈꯣ, ꯀꯩꯒꯤ ꯇꯦꯛ ꯌꯥꯕ꯭ꯔꯥ? ꯂꯥꯎ, ꯂꯥꯎ, ꯆꯥꯇꯣꯝꯕꯤ ꯂꯥꯎ꯫ ꯁꯦ ꯃꯌꯥꯝ ꯍꯧꯖꯤꯛ ꯃꯊꯪ ꯃꯊꯪ ꯌꯨꯝ ꯆꯪꯉꯛꯑꯦꯕ꯫ ꯁꯤꯁꯨ ꯑꯩꯈꯣꯏ ꯅꯦꯅꯦ ꯑꯃꯒꯤ ꯌꯨꯝꯅꯤ꯫ ꯑꯗꯣ ꯅꯦꯅꯦ ꯂꯩꯔꯝꯗꯦ, ꯑꯆꯥꯄꯣꯠ ꯄꯤꯒꯦ ꯂꯥꯛꯄꯅꯦ꯫ ꯃꯣꯏ ꯌꯨꯝꯁꯦ ꯑꯅꯧꯕ ꯁꯪ ꯀꯥꯔꯝꯕꯅꯦꯕ꯫ ꯁꯣꯝꯗ ꯌꯦꯡꯒꯦꯀꯣ꯫ ꯂꯩꯀꯥꯏ ꯈꯨꯟ ꯂꯩꯀꯥꯏ ꯂꯣꯏ ꯑꯣꯟꯊꯣꯛꯑꯝꯃꯦ꯫ ꯀꯨꯏꯔꯦ ꯎꯗꯕ꯫ ꯑꯁꯤ ꯂꯝꯕꯤꯅꯤꯀꯣ ꯍꯥꯟꯅꯒꯤꯗꯣ? ꯌꯦꯡꯉꯨꯅꯦ꯫ ꯁꯤ ꯍꯥꯟꯅꯒꯤ ꯂꯝꯕꯤ ꯂꯣꯏꯅ, ꯑꯗꯣ ꯁꯤꯒꯤ ꯃꯐꯝꯁꯤ ꯃꯌꯥꯝ ꯍꯥꯡꯉꯝꯒꯅꯤ꯫ ꯌꯨꯝ ꯑꯅꯧ ꯑꯅꯧꯕ ꯑꯝꯇ ꯁꯦꯝ ꯁꯥꯟꯅꯔꯝꯃꯦ ꯂꯣꯏꯅ꯫ ꯈꯪꯗ꯭ꯔꯦ꯫ ꯑꯝꯇ ꯆꯠꯂꯨꯈꯤꯒꯦ ꯍꯧꯖꯤꯛ꯫ ꯊꯣꯡꯒꯥꯟ ꯑꯥꯗ ꯂꯩꯔꯦ꯫ ꯀꯩꯅꯣ, ꯄꯥꯏꯕ ꯃꯥꯜꯂꯦ꯫ ꯁꯤ ꯐꯖꯩꯁꯦ, ꯏꯪꯅ ꯁꯤ ꯃꯆꯨꯁꯦ ꯐꯖꯩ ꯌꯥꯝ꯫ ꯁꯤꯒ ꯇꯔꯨꯛ ꯈꯛ ꯂꯩ꯫ ꯑꯗꯨꯅꯤ ꯃꯌꯥꯝ ꯍꯧꯖꯤꯛ ꯐꯤ ꯃꯁꯤꯡ ꯊꯤꯒꯦ ꯇꯧꯔꯤ꯫ ꯐꯤ ꯃꯁꯤꯡꯁꯦ ꯊꯤꯔꯒ ꯊꯤꯗꯣꯛꯑꯒ ꯊꯝꯖꯤꯟꯒꯦ ꯇꯧꯕꯅꯤ꯫ ꯁꯤꯅ ꯕꯦꯗ ꯀꯣꯚꯔ ꯅꯠꯇ꯭ꯔꯥ? ꯕꯦꯗꯁꯤꯠ ꯃꯆꯥ꯫ ꯁꯤ ꯈꯨꯗꯩ ꯍꯧꯖꯤꯛ ꯊꯤꯒꯦ ꯇꯧꯔꯤ꯫ ꯁꯤꯗꯁꯨ ꯑꯃ ꯂꯩꯔꯦ꯫ ꯑꯅꯤ ꯃꯆꯨ ꯁꯦꯝ ꯁꯦꯝꯅꯤꯅꯦ꯫ ꯐꯖꯩ꯫ ꯃꯥ ꯉꯥꯛꯇꯅꯤ ꯃꯥ꯫ ꯑꯗꯨꯅ ꯃꯥ ꯅꯨꯡꯉꯥꯏ꯫ ꯑꯩꯅ ꯑꯗꯨꯝ ꯁꯤꯅ ꯃꯆꯨ ꯐꯖꯕꯅ ꯂꯣꯏꯔꯦ꯫ ꯁꯤ ꯄꯥꯝꯃꯦ꯫ ꯐꯤ ꯃꯌꯥꯝꯁꯦ, ꯐꯤ ꯃꯁꯤꯡꯁꯦ꯫ ꯑꯣꯟꯊꯔꯦ꯫ ꯁꯤ ꯌꯥꯝ ꯐꯖꯩꯕ ꯃꯆꯨꯁꯦ꯫ ꯑꯁꯤ ꯂꯦꯅꯤꯟꯅꯤ꯫ ꯃꯁꯤꯅ ꯑꯇꯥꯡꯕꯤꯅꯤ꯫ ꯃꯁꯤ ꯐꯗꯤ ꯐꯖꯕ꯫ ꯐꯖ ꯐꯖꯕ ꯃꯌꯥꯝ ꯌꯥꯎꯔꯦ ꯃꯆꯨ꯫ 14ꯒ ꯂꯧꯊꯣꯛ, ꯇꯣꯉꯥꯟ ꯇꯣꯉꯥꯟ ꯄꯨꯟꯅ ꯊꯝ꯫ ꯑꯗꯣ ꯃꯌꯥꯝ ꯍꯧꯖꯤꯛ ꯑꯩ ꯑꯣꯖꯥ ꯌꯨꯝꯗ ꯌꯧꯔꯦ꯫ ꯑꯗꯨꯒ ꯃꯥꯒꯤ ꯇꯝꯒꯗꯕ ꯐꯤꯔꯣꯜꯁꯤꯡꯗꯣ ꯑꯩꯈꯣꯏ ꯂꯣꯏꯅ ꯈꯟꯗꯣꯛ ꯈꯣꯠꯇꯣꯛꯅ ꯍꯌꯦꯡ ꯃꯇꯝꯗꯨꯒꯗꯤ ꯀꯩꯅꯣ ꯇꯧꯔꯣꯏꯀꯣ, ꯃꯌꯥꯝ ꯀꯩꯅꯣ ꯇꯧꯕꯅꯤꯅ ꯋꯥꯏ ꯆꯤꯟꯅꯅꯤ꯫ ꯑꯗꯨꯅ ꯍꯧꯖꯤꯛꯇꯒꯤ ꯀꯩꯅꯣ ꯇꯧꯗꯅ ꯃꯥꯒꯤ ꯐꯤꯁꯤꯡꯗꯣ ꯈꯟꯗꯣꯛ ꯈꯣꯠꯇꯣꯛꯇꯅ ꯃꯁꯤꯡ ꯊꯤꯗꯣꯛ ꯈꯣꯠꯇꯣꯛꯇꯅ ꯍꯥꯞꯀꯗꯕꯁꯤꯡꯗꯣ ꯊꯨꯞꯆꯟ ꯈꯣꯠꯆꯟꯅ ꯁꯤꯗ ꯍꯥꯞꯆꯟꯅꯀꯣ, ꯑꯗꯨ ꯇꯧꯕꯤꯔꯤꯕ꯫ ꯑꯗꯨ ꯑꯩꯁꯨ ꯌꯥꯎꯔꯦ꯫ ꯁꯨꯃꯥꯏꯅ ꯇꯧꯅ ꯑꯩꯈꯣꯏ ꯃꯌꯥꯝ ꯆꯪꯅ ꯋꯥꯔꯤꯁꯨ ꯁꯥꯟꯅꯔꯦ, ꯋꯥꯊꯤꯁꯨ ꯉꯥꯡꯅꯔꯦ꯫ ꯁꯨꯃꯥꯏꯅ ꯇꯧꯅ ꯐꯤꯁꯤꯡꯁꯦ ꯊꯨꯞꯆꯟ ꯈꯣꯠꯆꯟꯅ ꯌꯥꯎꯔꯦ꯫ ꯑꯩꯅ ꯁꯣꯝꯗ ꯍꯥꯞꯆꯜꯂꯦ꯫ ꯁꯣꯝꯗ ꯑꯩꯈꯣꯏ ꯀꯩꯅꯣꯁꯤꯅ, ꯏꯆꯦꯁꯤꯡꯅ ꯃꯁꯤꯡ ꯂꯣꯏꯅ ꯃꯣꯏꯅ ꯍꯥꯞꯆꯟ ꯈꯣꯠꯆꯟ ꯀꯩꯅꯣ ꯇꯧꯕꯤꯔꯦ, ꯃꯁꯤꯡ ꯊꯤꯕꯤꯔꯦꯕꯀꯣ꯫ ꯑꯗꯨꯅꯤ ꯁꯨꯃꯥꯏꯅ ꯇꯧꯅ ꯉꯁꯤꯒꯤ ꯀꯩꯅꯣꯁꯦ ꯂꯩꯔꯦ꯫ ꯑꯗꯨꯒ ꯑꯗꯨꯅꯤ ꯀꯔꯤ ꯍꯥꯏꯇꯥꯔꯦ ꯃꯌꯥꯝ꯫ 26꯫ 27꯫ ꯁꯤ ꯐꯖꯩ, ꯁꯤ ꯐꯖꯩ꯫ ꯑꯁꯤ ꯐꯖꯩꯌꯦ꯫ 27꯫ ꯑꯗꯩ ꯄꯨꯝꯅꯃꯛꯅ 27 ꯀꯌꯥ ꯑꯣꯏꯔꯦ? ꯃꯈꯥꯗ ꯍꯥꯞꯄꯣ꯫ ꯍꯥ? ꯃꯣꯏ ꯄꯤꯈ꯭ꯔꯦ ꯊꯥꯅꯕꯗꯣ꯫ ꯁꯣꯝꯗꯩꯁꯤꯅ ꯁꯦꯠ ꯑꯃꯇꯅꯤ ꯃꯌꯥꯝ꯫ ꯑꯅꯤ ꯃꯦꯃꯤ꯫ ꯁꯤꯅ ꯃꯥꯟꯅꯕꯤ ꯑꯃꯇ, ꯑꯗ ꯁꯣꯝꯗꯩꯁꯤꯅ ꯐꯅꯦꯛ ꯑꯃꯇ ꯄꯨꯟꯁꯤꯜꯂ ꯊꯤꯔꯒ, ꯑꯗꯨ ꯑꯩꯅ ꯇꯣꯡ ꯆꯪꯈ꯭ꯔꯕꯅꯤ꯫ ꯑꯗꯨꯅꯤ, ꯑꯁꯣꯝꯗꯩ ꯐꯤꯗꯨꯞ ꯀꯔꯤ ꯀꯔꯤꯁꯨ ꯋꯥꯠꯂꯤ, ꯐꯤ ꯃꯇꯦꯛꯁꯨ ꯋꯥꯠꯂꯤ꯫ ꯐꯖꯩ ꯌꯥꯝ꯫ ꯑꯩ ꯄꯥꯝꯃꯤꯁꯦ ꯌꯥꯝ꯫ ꯉꯁꯤ ꯁꯤꯁꯨ ꯂꯩꯔꯦ꯫ ꯐꯤꯗꯨꯞ ꯃꯄꯥꯟꯒ ꯑꯗꯨꯝ ꯆꯪꯈ꯭ꯔꯦ꯫ ꯅꯪꯅꯦ, ꯅꯈ꯭ꯋꯥꯡꯗꯤ ꯇꯦꯛꯄ ꯅꯪꯒꯤꯁꯦ꯫ ꯈꯨꯗꯩ ꯃꯁꯤꯡ ꯊꯤꯔꯤꯀꯣ꯫ ꯑꯩꯒꯤ ꯏꯃꯥ꯫ ꯑꯩꯅ ꯃꯆꯨ ꯀꯂꯔꯤꯡ꯫ ꯍꯦꯛꯇꯣ ꯅꯪ ꯑꯁꯥꯕ ꯌꯥꯎꯏ ꯏꯟꯗ꯭ꯔꯥ? ꯈꯨꯗꯩꯔꯣ ꯃꯇꯦꯛꯂꯣ? ꯌꯨꯝꯗ ꯁꯥꯕꯁꯨ ꯌꯥꯎꯏ ꯁꯤ ꯃꯌꯥꯝ꯫ ꯑꯩ ꯁꯥꯕꯅꯤ꯫ ꯁꯤ ꯄꯨꯝꯅꯃꯛ ꯑꯩ ꯁꯥꯔꯤꯅꯤ꯫ ꯑꯂꯩꯕꯕꯨꯗꯤ ꯌꯨꯝꯗ ꯁꯥꯕꯁꯤꯅ ꯑꯝꯇ ꯅꯨꯡꯉꯥꯏꯔꯝ ꯁꯤꯖꯤꯟꯅꯕ꯫ ꯈꯨꯗꯩ 15ꯅꯦ꯫ ꯁꯤꯗꯁꯨ ꯂꯩꯔꯦ꯫ ꯄꯨꯝꯅꯃꯛ ꯄꯨꯟꯁꯤꯜꯂꯒ ꯀꯌꯥ ꯑꯣꯏꯔꯅꯤ? ꯁꯤꯗꯁꯨ ꯂꯩꯔꯦ꯫ ꯁꯤ ꯐꯖꯩꯅꯦ, ꯑꯗꯨ ꯃꯆꯨꯗꯨꯁꯨ ꯑꯝꯇ ꯌꯦꯡꯉꯨ꯫ ꯁꯤꯗꯤ꯫ ꯐꯖꯩ꯫ ꯑꯁꯤ ꯌꯥꯎꯈꯤꯗ ꯃꯥꯜꯂꯦ ꯁꯤ꯫ ꯌꯥꯎꯗꯦ꯫ ꯀꯨꯞꯄꯁꯦ꯫ ꯅꯪ ꯍꯥꯞꯄꯤꯒꯦꯔꯥ? ꯆꯦꯡꯗ ꯀꯆꯨꯗꯨꯗ꯫ ꯑꯗꯨꯁꯨ ꯌꯥꯎꯏ꯫ ꯌꯥꯎꯈꯤ ꯃꯥꯜꯂꯦ ꯃꯗꯨꯁꯨ꯫ ꯑꯁꯤꯁꯨ ꯐꯖꯩ, ꯁꯤ ꯐꯖꯩ ꯌꯥꯝ꯫ ꯅꯠꯇ꯭ꯔꯣ? ꯀꯩꯅꯣꯝꯇ꯫ ꯐꯖꯩ ꯌꯥꯝ꯫ ꯁꯤꯁꯨ ꯍꯥꯞꯆꯜꯂꯣ ꯍꯥꯏꯕ꯫ ꯁꯤꯁꯨ ꯍꯥꯞꯆꯜꯂꯣ꯫ ꯁꯤ ꯍꯜꯂꯛꯑꯦꯕꯀꯣ꯫ ꯑꯩꯈꯣꯏ ꯅꯦꯆꯥ ꯍꯣꯏꯗꯤ ꯍꯜꯂꯛꯑꯦ꯫ ꯍꯜꯂꯛꯄꯗ ꯁꯨꯃꯥꯏꯅ ꯏꯀꯥꯏꯊꯕꯤ ꯈꯔ ꯄꯨꯔꯛꯑꯦ꯫ ꯏꯀꯥꯏꯊꯕꯤꯁꯨ ꯂꯩꯍꯧꯔꯦꯕꯀꯣ꯫ ꯁꯤ ꯂꯥꯛꯄꯗ ꯑꯩꯅ ꯄꯥꯝꯅ ꯂꯩꯕ, ꯀꯨꯏꯔꯝꯃꯤ ꯑꯩꯅ ꯆꯥꯅꯤꯡꯅ ꯂꯩꯕ ꯏꯀꯥꯏꯊꯕꯤꯁꯦ꯫ ꯑꯗꯣ ꯉꯁꯤꯗꯤ ꯌꯥꯝꯅ ꯆꯥꯅ ꯐꯪꯉꯦ ꯃꯌꯥꯝ꯫ ꯁꯦ, ꯑꯗꯣ ꯃꯌꯥꯝ, ꯍꯧꯖꯤꯛ ꯏꯀꯥꯏꯊꯕꯤꯗꯣ ꯃꯥꯒꯤ ꯃꯊꯛꯀꯤ ꯔꯁꯤꯡ ꯌꯥꯎꯕꯁꯤꯡꯗꯣ, ꯃꯀꯨꯁꯤꯡꯗꯣ ꯂꯣꯏꯅ ꯈꯣꯛꯇꯣꯛꯑꯦ꯫ ꯑꯗꯨꯒ ꯍꯧꯖꯤꯛ ꯁꯤ ꯁꯦꯡꯅ ꯆꯥꯝꯊꯣꯛꯑꯒꯦ ꯇꯧꯕꯅꯤ꯫ ꯑꯗꯨꯒ ꯃꯌꯥꯝ, ꯉꯁꯤꯒꯤ ꯑꯩꯒꯤ ꯕ꯭ꯂꯣꯒꯁꯦ ꯁ꯭ꯋꯥꯏꯁꯤꯗ ꯑꯗꯨꯝ ꯂꯣꯏꯁꯤꯟꯖꯔꯒꯦ꯫ ꯅꯨꯡꯗꯥꯡꯒꯤ ꯑꯃꯨꯛ ꯆꯥꯛ ꯆꯥꯕ ꯃꯇꯝꯁꯨ ꯌꯧꯁꯜꯂꯦ ꯃꯌꯥꯝ꯫ ꯑꯃꯨꯛ ꯅꯦꯛꯁ ꯚꯤꯗꯤꯑꯣꯗ ꯑꯃꯨꯛ ꯎꯅꯔꯁꯤ꯫ ꯉꯁꯤꯒꯤ ꯑꯣꯏꯅꯗꯤ ꯕꯥꯏ ꯕꯥꯏ꯫ ꯃꯌꯥꯝ, ꯏꯀꯥꯏꯊꯕꯤ ꯆꯥꯔꯅꯤ ꯉꯁꯤꯗꯤ꯫ ꯍꯥꯎꯔꯦ꯫ ꯍꯥꯎꯔꯅꯤꯀꯣ ꯃꯌꯥꯝ꯫